ꯍꯧꯖꯤꯛꯁꯤ ꯁꯥꯔ, ꯑꯩꯈꯣꯏꯒꯤ MP ꯏꯂꯦꯛꯁꯟꯒꯤ ꯇꯣꯉꯥꯟ ꯇꯣꯉꯥꯟꯕ ꯑꯩꯈꯣꯏꯒꯤ ꯄꯥꯔꯇꯤꯁꯤꯡꯒꯤꯗꯤ ꯃꯥꯏ ꯃꯥꯒꯤ ꯀꯦꯟꯗꯤꯗꯦꯠꯁꯤꯡ ꯂꯥꯎꯊꯣꯛꯄꯒꯤ ꯐꯤꯕꯝ ꯂꯩꯔꯦ꯫ BJP ꯑꯣꯏꯅ ꯀꯧꯕꯅꯤꯅ ꯈꯤꯇꯪ ꯃꯇꯝ ꯂꯧꯕꯒꯤ ꯋꯥꯅꯤ, ꯑꯗꯨ ꯂꯥꯎꯊꯣꯔꯛꯑꯅꯤꯗ꯫ ꯁꯤꯒꯤ ꯃꯇꯥꯡ ꯀꯌꯥꯝ ꯆꯨꯝꯕꯖꯥꯠꯅꯣ, ꯁꯥꯔ? ꯁꯣꯁꯤꯌꯦꯜ ꯃꯦꯗꯤꯌꯥ ꯃꯌꯥꯝ ꯐꯦꯛ ꯇꯧꯔꯤ ꯃꯌꯥꯝꯁꯤꯁꯨ ꯈꯤꯇꯪ ꯃꯣꯏꯁꯨ ꯏꯟꯀꯔꯦꯖ ꯄꯤꯗ꯭ꯔꯗꯤ ꯐꯦꯛ ꯊꯣꯛꯈ꯭ꯔꯗꯤ ꯑꯃꯨꯛ ꯃꯌꯥꯝꯁꯤ ꯅꯨꯡꯉꯥꯏꯕꯁꯤ ꯁꯥꯟꯅꯔꯤꯕ ꯃꯪꯗ꯭ꯔꯪ ꯃꯌꯥꯝꯁꯤ ꯀꯥꯏꯒꯗꯕ꯫ ꯑꯗꯨꯅ ꯃꯣꯏꯅ ꯊꯥꯒꯠꯂꯤꯕ ꯃꯌꯥꯝꯗꯣ ꯈꯔ ꯁꯨꯝ ꯏꯟꯀꯔꯦꯖ ꯇꯧꯕ꯫ ꯄ꯭ꯔꯖꯥꯁꯤꯡꯁꯨ ꯁꯨꯝꯕꯁꯦ ꯈꯔ ꯄꯥꯔꯒ ꯇꯧꯅꯩꯗꯅ꯫ ꯑꯗꯣ ꯁꯥꯔ, ꯍꯟꯗꯛꯀꯤ ꯑꯩꯈꯣꯏꯒꯤ ꯄꯥꯡꯊꯣꯛꯇꯧꯔꯤꯕ ꯑꯩꯈꯣꯏ ꯂꯣꯛ ꯁꯚꯥ ꯃꯤꯈꯜꯁꯤꯗꯅꯦꯀꯣ, ꯄ꯭ꯔꯣꯕꯦꯕꯤꯂꯤꯇꯤꯁꯦ BJPꯒꯤ ꯑꯣꯏꯅ ꯀꯌꯥꯝ ꯋꯥꯡꯅ ꯂꯩꯕꯒꯦ ꯁꯥꯔꯒꯤ ꯃꯣꯠꯇ? ꯑꯗꯨꯗꯤ ꯌꯥꯝ ꯋꯥꯡꯉꯦꯗ꯫ ꯃꯌꯥꯝ ꯄꯦꯟꯅꯗꯕꯒꯤ ꯉꯥꯏꯍꯥꯛ ꯁꯨꯝ ꯈꯔ ꯍꯥꯏꯅꯕꯅꯤ꯫ ꯑꯗꯨꯒ ꯔꯤꯌꯦꯜꯂꯤ ꯏꯁꯨꯁꯤ ꯐꯖꯅ ꯈꯪꯕ, ꯑꯗꯨꯒ BJPꯅ ꯀꯩꯗꯧꯔꯤꯒꯦꯅ ꯈꯪꯕ ꯀꯥꯡꯕꯨꯗꯤ ꯌꯥꯝ ꯗꯥꯏ ꯍꯥꯔꯠ ꯑꯣꯏꯅ ꯂꯩ꯫ ꯑꯩ ꯀꯩꯅꯣꯒꯤ ꯃꯊꯛꯇ ꯌꯥꯝ ꯁꯥꯊꯤꯅ ꯂꯤꯗ ꯇꯧꯔꯒ ꯀꯥꯅꯤꯗ ꯑꯗꯨꯗꯤ꯫ ꯑꯣꯏꯔꯣꯏ꯫ ꯃꯔꯝꯗꯤ ꯀꯩꯅꯣꯗꯅꯦ, ꯑꯩ ꯀꯩꯅꯣ ꯍꯥꯏꯖꯒꯦ꯫ ꯏꯂꯦꯛꯁꯟ ꯍꯥꯏꯅ ꯃꯤꯅ ꯈꯜꯂꯛꯄꯁꯤ ꯅꯍꯥꯟꯋꯥꯏꯗꯤ ꯕꯥꯁꯟꯗ, ꯑꯗꯒꯤ ꯃꯥꯒꯤ ꯀ꯭ꯋꯥꯂꯤꯐꯤꯀꯦꯁꯟ ꯍꯥ ꯑꯗꯨ ꯑꯗꯥ ꯀꯥꯏꯅ ꯈꯔꯕꯨ ꯈꯟꯅꯩ꯫ ꯍꯧꯖꯤꯛꯇꯤ ꯑꯗꯣꯝꯗ ꯆꯠꯂꯣꯏ꯫ ꯍꯧꯖꯤꯛꯇꯤ ꯖꯥꯇꯤꯁꯤꯕꯨ ꯇꯁꯦꯡꯅ ꯅꯨꯡꯁꯤꯕ, ꯑꯗꯨꯒ ꯂꯩꯕꯥꯛꯁꯤꯒꯤ ꯃꯇꯥꯡꯗ, ꯂꯩꯕꯥꯛꯁꯤꯒꯤ ꯃꯔꯝꯗ ꯇꯁꯦꯡꯅ ꯊꯕꯛ ꯇꯧꯈ꯭ꯔꯕ, ꯑꯣꯔ ꯇꯧꯒꯦꯅ ꯈꯟꯕ, ꯇꯧꯅꯤ ꯀꯥꯏꯅ ꯍꯥꯏꯕ ꯃꯤꯗꯨꯗ ꯚꯣꯠ ꯄꯤꯔꯛꯑꯣꯏ ꯄ꯭ꯔꯖꯥ꯫ ꯇꯧꯈ꯭ꯔꯕ, ꯐꯤꯜꯗ ꯀꯨꯝꯃꯒ ꯎꯠꯈ꯭ꯔꯕ ꯀꯥꯡꯕꯨꯗ꯫ ꯍꯧꯖꯤꯛ ꯑꯩꯈꯣꯏ ꯕꯣꯠ ꯀꯝꯃꯨꯅꯤꯇꯤ ꯑꯩ ꯑꯦꯄ꯭ꯔꯤꯁꯤꯌꯦꯠ ꯇꯧꯏ, ꯔꯦꯁꯇ꯭ꯔꯦꯟ ꯇꯧꯅꯔꯤꯕ ꯃꯌꯥꯝ, ꯄꯤꯁꯇ ꯂꯥꯛꯅꯕꯒꯤ ꯇꯧꯅꯔꯤꯕ, ꯍꯣꯠꯅꯅꯔꯤꯕ ꯃꯌꯥꯝꯁꯦ ꯑꯦꯄ꯭ꯔꯤꯁꯤꯌꯦꯠ ꯇꯧꯏ꯫ ꯑꯗꯨꯒ ꯑꯩꯒꯤ ꯃꯦꯁꯦꯖ ꯍꯥꯏꯕꯕꯨ, ꯋꯥꯠꯑꯦꯚꯔ ꯒ꯭ꯔꯤꯚꯥꯟꯁꯦꯁ ꯂꯩꯕ ꯄꯨꯝꯅꯃꯛ ꯑꯩꯈꯣꯏ ꯄꯣꯂꯤꯇꯤꯀꯦꯜ ꯗꯥꯏꯂꯣꯒ, ꯅꯦꯒꯣꯁꯤꯌꯦꯁꯟ, ꯋꯥꯔꯤ ꯋꯥꯇꯥꯏ ꯁꯥꯟꯅꯕ, ꯑꯗꯨꯒ ꯑꯗꯨ ꯈꯛꯇꯅ ꯁꯣꯂꯨꯁꯟ ꯄꯨꯔꯛꯀꯅꯤ꯫ ꯍꯥꯠꯅ ꯁꯨꯅꯕꯅ ꯁꯣꯂꯨꯁꯟ ꯄꯨꯔꯛꯑꯣꯏ꯫ ꯄ꯭ꯔꯤꯊꯤꯕꯤꯗ ꯊꯣꯛꯈꯤꯕ ꯂꯥꯟ ꯈꯨꯗꯤꯡꯃꯛ ꯋꯥꯔꯣꯏꯁꯤꯟꯁꯤ ꯋꯥꯔꯤ ꯁꯥꯟꯅꯔꯕ ꯃꯇꯨꯡꯗ ꯄꯨꯔꯛꯈꯤꯕꯅꯤ꯫ ꯑꯗꯨꯅ ꯉꯁꯤ ꯐꯥꯎꯕꯗ ꯁꯥꯡꯉꯕ ꯃꯇꯝ ꯑꯃ ꯍꯧꯖꯤꯛ ꯄꯤꯁ ꯂꯥꯛꯏꯁꯤ, ꯀꯥꯡꯂꯨꯞ ꯑꯅꯤꯒꯤ ꯄ꯭ꯔꯖꯥꯁꯤꯡꯅ, ꯁ꯭ꯇꯦꯠ ꯒꯣꯔꯃꯦꯟꯒꯤ ꯂꯩꯔꯤꯕ ꯃꯦꯁꯤꯅꯔꯤꯁꯤꯡ ꯑꯃꯗꯤ ꯑꯇꯣꯞꯄ ꯋꯦꯖꯤꯡ ꯋꯥꯔ ꯍꯥꯏꯇꯥꯔꯦꯅꯦꯀꯣ, ꯂꯥꯟ ꯁꯣꯛꯅꯕꯒꯤ ꯋꯥꯈꯜꯂꯣꯟꯗ ꯂꯩꯔꯝꯃꯤꯕ ꯁꯨꯝꯁꯨ ꯚꯥꯞ ꯇꯥꯅꯔꯛꯄꯒꯤ ꯈꯨꯗꯝꯅꯦꯅ ꯂꯧꯋꯤ꯫ ꯑꯗꯨꯅ ꯑꯩꯅ ꯑꯄꯤꯜ ꯇꯧꯅꯤꯡꯕꯁꯤ ꯑꯩꯈꯣꯏꯒꯤ ꯏꯃꯣꯁꯅꯦꯜꯂꯤ ꯑꯩꯈꯣꯏꯅ ꯈꯔ ꯅꯨꯡꯉꯥꯏꯇꯕ, ꯁꯣꯛꯄ ꯈꯣꯠꯄ ꯂꯩꯔꯒꯁꯨ ꯃꯗꯨ ꯑꯩꯈꯣꯏ ꯀꯥꯎꯊꯣꯛꯅꯔꯒ ꯐꯣꯔꯒꯤꯚ ꯑꯦꯟ ꯐꯣꯔꯒꯤꯚꯅꯦꯁ ꯇꯧꯔꯒ, ꯑꯗꯣ ꯃꯌꯥꯝꯗ ꯌꯥꯝꯅ ꯄ꯭ꯔꯣꯚꯣꯛ ꯇꯧꯕ ꯌꯥꯕ ꯁ꯭ꯇꯦꯠꯃꯦꯟ ꯀꯔꯤ ꯀꯔꯤ ꯑꯃ ꯑꯃꯁꯤ ꯁꯣꯁꯤꯌꯦꯜ ꯃꯦꯗꯤꯌꯥꯗ ꯀꯩꯗ ꯄꯤꯅꯗꯅ ꯑꯩꯈꯣꯏ ꯄꯤꯁꯁꯤ ꯌꯥꯝ ꯊꯨꯅ ꯍꯟꯖꯤꯜꯂꯛꯅꯕ ꯑꯩꯈꯣꯏ ꯍꯣꯠꯅꯃꯤꯟꯅꯁꯤ ꯍꯥꯏꯕꯁꯤ ꯃꯌꯥꯝꯗ ꯇꯧꯅꯤꯡꯉꯤ꯫ ꯀꯩꯅꯣꯅꯤ, ꯄꯦꯟꯗꯕ ꯂꯩꯒꯅꯤ꯫ ꯌꯨꯝꯗ ꯂꯩꯔꯝꯕꯗꯒꯤ ꯌꯨꯝꯗꯒꯤ ꯌꯨꯝ ꯀꯩ ꯊꯨꯒꯥꯏꯔꯒ ꯆꯦꯜꯂꯛꯑꯒ ꯂꯥꯛꯄ ꯍꯥꯏꯁꯤꯗ ꯄꯦꯜꯂꯣꯏ, ꯀꯅꯥꯁꯨ ꯅꯨꯡꯉꯥꯏꯔꯣꯏ꯫ ꯑꯗꯨꯕꯨ ꯑꯩꯅ ꯍꯥꯏꯖꯕꯗꯤ, ꯉꯁꯤ ꯁꯐꯔ ꯇꯧꯔꯤꯁꯦ ꯂꯥꯛꯀꯗꯕ ꯇꯨꯡꯒꯤ ꯃꯤꯔꯣꯜꯒꯤ ꯑꯃꯗꯤ ꯉꯁꯤꯒꯤ ꯃꯤꯔꯣꯜꯒꯤ ꯁꯦꯀ꯭ꯔꯤꯐꯥꯏꯁ ꯑꯣꯏꯕꯅꯦꯅ ꯂꯧꯔꯒ ꯕꯤꯌꯥꯔ ꯇꯧꯒꯗꯕꯅꯤ, ꯃꯗꯨꯒꯤ ꯈꯥꯡ ꯀꯟꯕ ꯂꯩꯒꯗꯕꯅꯤ꯫ ꯃꯣꯏꯁꯤ ꯑꯩꯈꯣꯏꯅ ꯃꯥꯔꯇꯤꯌꯔꯁꯅꯤ꯫ ꯉꯁꯤ ꯈꯥꯡꯉꯤꯕ ꯂꯩꯈꯤꯗ꯭ꯔꯕ ꯀꯥꯡꯕꯨꯁꯤ ꯃꯥꯔꯇꯤꯌꯔꯁꯅꯤ꯫ ꯑꯗꯨꯒ ꯉꯁꯤ ꯍꯤꯡꯉꯒ ꯗꯤꯁꯄ꯭ꯂꯦꯁ ꯑꯣꯏꯔꯒ ꯂꯩꯔꯤꯕ ꯀꯥꯡꯕꯨꯁꯤꯁꯨ ꯖꯥꯇꯤꯒꯤꯗꯃꯛꯇ ꯂꯩꯕ ꯀꯥꯡꯕꯨꯅꯤꯅ ꯑꯩꯈꯣꯏꯅ ꯃꯣꯏꯕꯨ ꯑꯣꯅꯔ ꯇꯧꯏ, ꯇꯧꯒꯗꯕꯅꯤ꯫ ꯑꯗꯨꯅ ꯇꯧꯅꯤꯡꯕ ꯇꯧꯅꯤꯡꯗꯕ, ꯄꯦꯟꯕ ꯄꯦꯟꯗꯕꯁꯤ ꯁꯣ ꯃꯦꯅꯤ ꯊꯤꯡꯁ꯫ ꯅꯪ ꯍꯧꯖꯤꯛ ꯍꯥꯏꯔꯤꯗꯨꯅꯤ, ꯖꯒꯥꯗꯨꯗ ꯂꯩꯔꯒ ꯚꯣꯠ ꯊꯥꯗꯕ ꯐꯪꯗꯕ, ꯅꯝꯐꯨ ꯇꯧꯕꯤꯈꯤꯕ, ꯌꯥꯝ ꯇꯣꯟꯅ ꯍꯤꯡꯉꯝꯕꯒꯤ ꯋꯥꯔꯤꯗꯨꯅꯦꯕ꯫ ꯑꯗꯨꯅ ꯃꯁꯤ ꯑꯩ ꯌꯥꯝ ꯀꯟꯅ ꯉꯥꯡꯅꯤꯡꯗꯦ꯫ ꯍꯥꯏꯔꯤꯕ ꯄꯣꯠ ꯃꯌꯥꯝꯗꯣ ꯍꯧꯖꯤꯛꯇꯤ ꯃꯤꯀꯞ ꯊꯣꯛꯅꯔꯛꯑꯦ ꯂꯣꯏꯅ꯫ ꯑꯗꯨꯅꯅꯦ ꯑꯩꯅ ꯉꯁꯥꯏ ꯚꯥꯔꯇꯤꯌ ꯖꯅꯇꯥ ꯄꯥꯔꯇꯤꯅ ꯀꯩꯒꯤ ꯚꯣꯠ ꯀꯥꯗꯧꯔꯤꯁꯤ ꯀꯩꯅꯣꯕꯨ, ꯃꯅꯤꯄꯨꯔ ꯈꯛꯇꯒꯤ ꯅꯠꯇꯅ ꯅꯣꯔꯠ ꯏꯁꯀꯤ ꯄ꯭ꯔꯖꯥ ꯄꯨꯝꯅꯃꯛ ꯚꯥꯔꯇꯤꯌ ꯖꯅꯇꯥ ꯄꯥꯔꯇꯤꯅ ꯃꯤꯀꯞ ꯊꯣꯛꯍꯜꯂꯤ꯫ ꯑꯩꯈꯣꯏꯁꯦ ꯁꯤꯒꯨꯝꯕ ꯐꯣꯔꯁ ꯈꯔ, ꯑꯟꯁꯤꯟ ꯐꯣꯔꯁ ꯈꯔꯅ ꯑꯩꯈꯣꯏꯁꯦ ꯀꯦꯞꯆꯔ ꯇꯧꯔ, ꯑꯣꯀꯨꯄꯥꯏ ꯇꯧꯔꯒ ꯇꯧꯗꯒꯤ ꯇꯧꯔꯝꯕ ꯄꯣꯠ ꯃꯃꯤ ꯇꯥꯔꯦ ꯍꯥꯏꯕꯁꯦ ꯄ꯭ꯔꯖꯥ ꯈꯪꯉꯦ꯫ ꯑꯗꯨꯅꯅꯤ ꯑꯩꯅ BJPꯗ ꯚꯣꯠ ꯄꯤꯔꯛꯀꯅꯤ ꯍꯥꯏꯁꯦ꯫